ꯆꯦꯠꯅ ꯐꯝꯕꯁꯦ, ꯁꯤꯅ ꯃꯦꯗꯤꯇꯦꯁꯟ ꯀꯧꯗꯣꯏꯔꯥ? ꯈꯜꯂꯨꯅꯦ, ꯑꯩꯈꯣꯏꯅ ꯃꯪ ꯀꯩꯀꯥ, ꯕꯨꯙꯤꯖꯝꯒꯤ ꯃꯪ, ꯃꯨꯅꯤ ꯔꯤꯁꯤ ꯃꯌꯥꯝ, ꯁꯤꯒꯨꯝꯕ ꯀꯩꯀꯥꯁꯦ ꯌꯦꯡꯕ ꯃꯇꯝꯗ ꯃꯣꯏꯁꯦ ꯇꯨꯃꯤꯟꯅ ꯕꯅꯤꯌꯥꯟ ꯇ꯭ꯔꯤ ꯑꯃꯒꯤ ꯃꯈꯥꯗ ꯐꯝꯃꯒ ꯃꯦꯗꯤꯇꯦꯁꯟ ꯇꯧꯏ꯫ ꯑꯗꯨꯕꯨ ꯃꯦꯗꯤꯇꯦꯁꯟ ꯇꯧꯕ ꯍꯥꯏꯁꯦ ꯀꯔꯤꯅꯣ? ꯃꯦꯗꯤꯇꯦꯁꯟ ꯇꯧꯔꯤꯁꯦ ꯑꯦꯇꯦꯟꯇꯤꯞ ꯊꯤꯡꯀꯤꯡ, ꯊꯑꯣꯏꯅ ꯋꯥꯈꯜ ꯈꯟꯕ, ꯃꯗꯨꯅ ꯃꯦꯗꯤꯇꯦꯁꯟꯁꯦ꯫ ꯍꯥꯏꯕꯗꯤ ꯐꯣꯀꯁ ꯃꯦꯗꯤꯇꯦꯁꯟ ꯂꯩ, ꯔꯤꯐ꯭ꯂꯦꯛꯁꯟ ꯃꯦꯗꯤꯇꯦꯁꯟ ꯂꯩ, ꯍꯤꯂꯤꯡ ꯃꯦꯗꯤꯇꯦꯁꯟ ꯂꯩ, ꯁꯤ ꯃꯦꯗꯤꯇꯦꯁꯟ ꯂꯩ, ꯑꯃꯒꯤ ꯃꯦꯗꯤꯇꯦꯁꯟ ꯂꯩ, ꯁꯛꯁꯦꯁꯀꯤ ꯃꯌꯥꯝ ꯑꯃ ꯑꯗꯣꯝꯅ ꯑꯩꯒꯤ ꯗꯔꯀꯥꯔ ꯇꯥꯗꯦ ꯆꯦꯅꯦꯜ ꯑꯁꯤꯗ ꯊꯦꯡꯅꯔꯦ, ꯈꯪꯉꯦ, ꯎꯔꯦ꯫ ꯑꯗꯨꯕꯨ ꯁꯤꯒꯤ ꯕꯦꯛꯕꯣꯟꯁꯤꯗꯤ, ꯁꯤꯒꯤ ꯃꯅꯪꯒꯜꯁꯦ, ꯅꯪꯒꯜꯗ ꯄꯨꯔꯤꯕ ꯄꯣꯠꯁꯤꯗꯤ ꯑꯇꯩ ꯀꯝꯇ ꯅꯠꯇꯦ, ꯊꯑꯣꯏꯅ ꯈꯟꯗꯧꯔꯤꯕ ꯄꯣꯠꯇꯨꯗ ꯈꯜꯍꯟꯕꯅꯤ꯫ ꯃꯦꯗꯤꯇꯦꯇꯤꯞ ꯁ꯭ꯇꯦꯠ ꯑꯣꯐ ꯃꯥꯏꯟ ꯍꯥꯏꯅ ꯑꯩꯅ ꯇꯣꯉꯥꯟꯅ ꯊꯝꯃꯤ꯫ ꯁꯤꯒꯤ ꯃꯦꯗꯤꯇꯦꯇꯤꯞ ꯁ꯭ꯇꯦꯠ ꯑꯣꯐ ꯃꯥꯏꯟꯁꯤꯗꯤ ꯑꯩ ꯁꯤꯒꯤ ꯚꯤꯗꯤꯑꯣꯁꯤꯒꯤ ꯁ꯭ꯀ꯭ꯔꯤꯞ ꯏꯗꯦ, ꯇꯣꯄꯤꯛꯇꯨꯕꯨꯗꯤ ꯋꯥꯈꯜꯗ ꯈꯜꯂꯤ꯫ ꯑꯗꯨꯕꯨ ꯇꯧꯔꯤꯉꯩꯁꯤꯗ ꯑꯩꯅ ꯐꯣꯀꯁ ꯇꯧꯗꯣꯏꯁꯤ ꯀꯩꯅꯣ? ꯑꯩꯅ ꯋꯥꯈꯜꯁꯦ, ꯋꯥꯍꯩꯈꯩꯁꯦ ꯀꯃꯥꯏꯅ ꯂꯥꯛꯍꯟꯗꯣꯏꯅꯣ? ꯃꯗꯨ ꯃꯦꯗꯤꯇꯦꯇꯤꯞ ꯁ꯭ꯇꯦꯠ ꯑꯣꯐ ꯃꯥꯏꯟꯗ ꯂꯩꯔꯀꯥꯟꯗꯅꯤ꯫ ꯍꯥꯏꯕꯗꯤ ꯁꯣꯔ ꯁꯥꯟꯅꯔꯦ, ꯃꯦꯗꯤꯇꯦꯁꯟ ꯂꯥꯛꯑꯦ, ꯀꯩꯅꯣ ꯈꯪꯗꯣꯏꯁꯦ, ꯈꯟꯗꯣꯏꯁꯦ ꯀꯩꯅꯣ? ꯍꯥꯟꯅ ꯈꯪꯉꯅꯤ, ꯑꯗꯨꯒ ꯈꯟꯗꯣꯏꯅꯤ꯫ ꯐꯣꯀꯁ, ꯑꯩꯁꯦ ꯐꯣꯀꯁ ꯂꯥꯛꯀꯦ꯫ ꯑꯗꯨꯗꯤ ꯐꯣꯀꯁ ꯂꯥꯛꯄꯁꯦ ꯀꯩꯗ ꯂꯥꯛꯄ ꯌꯥꯏ? ꯁꯣꯔꯗꯒꯤ ꯍꯧꯔꯛꯄ ꯌꯥꯏꯅ, ꯏꯁꯥꯗ ꯌꯥꯎꯕꯅꯤꯅ꯫ ꯑꯗꯨꯃꯥꯏꯅ, ꯑꯗꯨꯅ ꯐꯣꯀꯁꯀꯤ ꯂꯩꯔꯦ꯫ ꯁ꯭ꯇ꯭ꯔꯦꯁꯀꯤ, ꯁ꯭ꯇ꯭ꯔꯦꯁꯁꯦ ꯍꯟꯊꯍꯟꯕꯒꯤ ꯄꯣꯠꯇꯨꯗ ꯃꯌꯥꯝ ꯁꯥꯎꯟ ꯑꯃ ꯇꯥꯔꯁꯨ, ꯁ꯭ꯇ꯭ꯔꯦꯁꯇꯨꯗ ꯈꯛ ꯕ꯭ꯂꯔ ꯆꯠꯍꯟꯗꯕꯤꯗ ꯃꯨꯟꯅ ꯌꯦꯡꯉꯒ ꯑꯇꯩꯈꯩꯗꯣ ꯂꯣꯏ ꯕ꯭ꯂꯔ ꯆꯠꯍꯜꯂꯛꯄ, ꯐꯣꯀꯁ ꯇꯧꯔꯛꯄꯗꯨꯗ ꯑꯃꯨꯛ꯫ ꯍꯥꯏꯕꯗꯤ ꯐꯣꯀꯁ ꯍꯥꯏꯔꯤꯕ ꯄꯣꯠꯇꯨꯒꯤ ꯑꯃꯨꯛ ꯐꯣꯀꯁ ꯇꯧꯔꯒ ꯁ꯭ꯇ꯭ꯔꯦꯁꯀꯤ ꯋꯥꯈꯜꯗꯨꯗ ꯍꯦꯟꯅ ꯃꯨꯟꯅ ꯊꯑꯣꯏꯅ ꯈꯜꯍꯟꯕ꯫ ꯁꯣ, ꯃꯦꯗꯤꯇꯦꯇꯤꯞ ꯁ꯭ꯇꯦꯠ ꯑꯣꯐ ꯃꯥꯏꯟ ꯂꯥꯛꯄꯁꯦ ꯑꯩꯈꯣꯏꯅ ꯁ꯭ꯇ꯭ꯔꯦꯁ ꯂꯥꯛꯑꯦ, ꯅꯨꯡꯉꯥꯏꯔꯛꯇ꯭ꯔꯦ, ꯑꯦꯡꯖꯥꯏꯇꯤ ꯂꯥꯛꯑꯦ, ꯁꯛꯁꯦꯁꯐꯨꯜ ꯑꯣꯏꯅꯤꯡꯉꯦ, ꯃꯌꯥꯝꯁꯤꯗ ꯀꯔꯝꯕꯅꯣ ꯑꯩꯅ ꯊꯑꯣꯏꯅ ꯈꯟꯗꯣꯏꯁꯦ? ꯊꯑꯣꯏꯅ ꯆꯔꯥꯡꯅꯕ ꯃꯈꯣꯜ ꯃꯌꯥꯝ ꯂꯥꯛꯀꯅꯤ꯫ ꯑꯥꯗ ꯍꯨꯏ ꯈꯣꯡꯉꯤ, ꯑꯁ꯭ꯋꯥꯏꯗ ꯒꯥꯔꯤ ꯈꯣꯡꯉꯤ, ꯃꯌꯥꯝꯗꯤ ꯂꯥꯛꯑꯦ꯫ ꯐꯣꯀꯁ ꯀꯥꯏꯗ ꯄꯨꯔꯛꯁꯤꯒꯦ? ꯀꯥꯏꯗꯅꯣ ꯑꯩꯒꯤ ꯋꯥꯈꯜꯁꯦ ꯊꯑꯣꯏꯅ ꯈꯜꯍꯜꯂꯛꯇꯣꯏꯗꯣ? ꯑꯗꯨꯅꯦ ꯍꯥꯏꯕꯗꯤ ꯃꯦꯗꯤꯇꯦꯇꯤꯞ ꯁ꯭ꯇꯦꯠ ꯑꯣꯐ ꯃꯥꯏꯟ ꯑꯗꯨꯗꯒꯤ꯫ ꯁꯣ, ꯑꯗꯣꯝꯅ ꯂꯣꯏꯔꯛꯄ ꯃꯇꯝꯗ ꯁꯤꯒꯤ ꯐꯣꯀꯁꯁꯤꯗꯒꯤ ꯍꯦꯟꯅ ꯀꯃꯥꯏꯅꯅꯣ ꯄ꯭ꯔꯦꯛꯇꯤꯀꯦꯜ ꯑꯣꯏꯅ, ꯂꯥꯏꯐ ꯑꯣꯏꯅ, ꯒꯥꯏꯗꯦꯗ ꯑꯣꯏꯅ ꯇꯧꯅꯤꯡꯕ ꯇꯥꯔꯒꯗꯤ, ꯑꯩꯈꯣꯏꯒꯤ ꯑꯌꯨꯛꯀꯤ ꯁꯦꯁꯟ ꯂꯩ, ꯄꯨꯡ 5ꯗꯒꯤꯅ 5:30 ꯐꯥꯎ, ꯕ꯭ꯔꯦꯠ ꯋꯥꯔꯛ ꯃꯦꯗꯤꯇꯦꯁꯟ, ꯁꯤꯒꯤꯁꯦ ꯇꯧꯔꯒ ꯇ꯭ꯔꯥꯟꯁꯐꯣꯔꯃꯦꯁꯟ ꯀꯌꯥ ꯑꯃꯁꯨ ꯇꯧꯈ꯭ꯔꯦ, ꯌꯦꯡꯕꯤꯕ ꯌꯥꯅꯤ, ꯆꯦꯅꯦꯜ ꯌꯥꯎꯒꯅꯤ꯫ ꯑꯗꯨꯒ ꯁꯤꯒꯁꯨ ꯂꯣꯏꯅꯅ ꯏꯐ ꯍꯦꯟꯅ ꯀ꯭ꯂꯦꯔꯤꯇꯤꯁꯦ ꯂꯩꯍꯟꯅꯤꯡꯉꯦ, ꯐꯣꯀꯁꯁꯦ ꯂꯩꯍꯟꯅꯤꯡꯉꯦ, ꯁꯤꯒꯨꯝꯕ ꯃꯌꯥꯝꯁꯦ ꯂꯣꯏꯅ ꯋꯥꯡꯈꯠꯅꯤꯡꯉꯦ, ꯑꯩꯈꯣꯏꯒꯤ ꯋꯥꯈꯜꯒꯤ ꯃꯦꯟꯇꯦꯜ ꯀ꯭ꯂꯦꯔꯤꯇꯤꯁꯦ꯫ ꯗꯤꯁꯤꯄ꯭ꯂꯤꯟꯁꯨ ꯆꯪꯉꯦ꯫ ꯗꯤꯁꯤꯄ꯭ꯂꯤꯟꯁꯦ ꯇ꯭ꯔꯥꯏ ꯌꯦꯡꯒꯦꯗꯤ ꯑꯅꯧꯕ ꯑꯣꯏꯅ ꯑꯩꯅ ꯁꯦꯝꯕꯅꯤ, WEP, week experience pass ꯑꯣꯏꯅ꯫ ꯑꯩꯈꯣꯏꯒꯤ ꯁꯤ ꯀ꯭ꯂꯕꯁꯤꯗ ꯑꯗꯨꯝ ꯌꯥꯎꯕꯗ ꯍꯞꯇꯥ ꯑꯃ ꯑꯗꯨꯒꯤ ꯑꯦꯛꯁꯄꯤꯔꯤꯌꯦꯟꯁ ꯄꯥꯁ ꯂꯩꯖꯒꯅꯤ꯫ ꯁꯤꯒꯤ ꯄꯥꯁꯁꯦ ꯄꯥꯏꯕ ꯃꯇꯝꯗ ꯍꯞꯇꯥ ꯑꯃ ꯖꯣꯏꯟ ꯇꯧꯔꯒ ꯑꯩꯈꯣꯏꯒꯤ ꯀ꯭ꯂꯕꯁꯤꯒ ꯃꯦꯗꯤꯇꯦꯁꯟ ꯇꯧꯃꯤꯟꯅꯔꯒ ꯑꯦꯐꯦꯛꯇꯤꯞ ꯑꯣꯏ ꯑꯣꯏꯗꯦ ꯏꯁꯥꯅ ꯗꯤꯁꯤꯄ꯭ꯂꯤꯟꯁꯦ ꯕꯤꯜ ꯇꯧꯔꯛꯀꯅꯤ꯫ ꯀꯩꯒꯤꯅꯣ ꯍꯥꯏꯗꯤ ꯄꯨꯡ 5ꯗ ꯍꯧꯒꯠꯂꯒ, 5 ꯇꯥꯗ꯭ꯔꯤꯉꯩꯗ ꯍꯧꯒꯠꯂꯒ 5ꯗꯩ ꯖꯣꯏꯟ ꯇꯧꯔꯒ ꯌꯥꯎꯗꯣꯏꯅꯤꯅ, ꯃꯦꯗꯤꯇꯦꯁꯟ ꯇꯧꯗꯣꯏꯅꯤꯅ ꯏꯁꯥꯗꯤ ꯗꯤꯁꯤꯄ꯭ꯂꯤꯟ ꯆꯪꯉꯤ꯫ ꯇ꯭ꯔꯥꯏ ꯇꯧꯅꯤꯡ ꯇꯥꯔꯒꯗꯤ DM ꯇꯧꯕꯤꯔꯣ, ꯑꯩꯉꯣꯟꯗ ꯃꯦꯁꯦꯖ ꯊꯥꯕꯤꯔꯣ, ꯒ꯭ꯔꯨꯞꯇ ꯖꯣꯏꯟ ꯇꯧꯕꯤꯔꯣ, ꯇ꯭ꯔꯥꯏ ꯇꯧꯁꯦ꯫